ꯅꯪꯕꯨ ꯀꯃꯥꯏ ꯇꯧꯔꯒꯦ ꯍꯥꯏꯕ? ꯏꯃꯥ, ꯐꯦꯟ ꯑꯣꯏ ꯂꯩꯔꯝꯃꯦꯗ꯫ ꯍꯩꯃꯥ, ꯀꯔꯤ? ꯅꯠꯇꯦ, ꯅꯪꯕꯨ ꯀꯔꯤꯝꯇ ꯏꯔꯝꯗꯕ꯭ꯔꯥ ꯍꯥꯏꯕ? ꯏꯃꯥ, ꯐꯖꯅ ꯏꯔꯝꯃꯤꯅꯤꯗ꯫ ꯑꯁ, ꯑꯗꯨꯒ ꯀꯃꯥꯏꯅ ꯐꯦꯜ ꯑꯣꯏꯔꯤꯅꯣ ꯍꯥꯏꯕꯅꯦꯃꯤ? ꯑꯁ, ꯆꯦ ꯌꯦꯡꯉꯤꯕꯣ ꯑꯣꯖꯥꯗꯣ? ꯑꯩ ꯀꯌꯥ ꯍꯩꯔꯝꯅꯤ ꯊꯥꯖꯗꯦ꯫ ꯏꯁ, ꯑꯣꯟꯊꯣꯛꯄꯅꯤꯗꯀꯣ꯫ ꯆꯪꯂꯤꯕ ꯁꯦꯟ ꯃꯌꯥꯝꯗꯨꯒ ꯅꯪꯁꯦ ꯑꯣꯟꯊꯣꯛꯄꯅꯤꯗꯀꯣ꯫ ꯏꯆꯥ ꯀꯃꯥꯏ ꯇꯧꯔꯦ? ꯏꯃꯥ, ꯑꯩ ꯐꯥꯔꯁ ꯗꯤꯕꯤꯖꯟꯗ ꯌꯥꯎꯔꯦ꯫ ꯍꯥ? ꯌꯥꯎꯔꯕꯣ? ꯏꯆꯥꯕꯣ? ꯑꯗꯨꯅꯤ, ꯏꯆꯥꯅ ꯋꯥꯅ ꯍꯣꯠꯅꯖꯕꯗꯣ ꯃꯗꯨꯒꯤ ꯃꯍꯩꯅꯤ꯫ ꯍꯣꯏ, ꯏꯃꯥ꯫ ꯃꯈꯥꯗꯤ ꯏꯆꯥꯗꯤ ꯀꯔꯤ ꯇꯝꯅꯤꯡꯉꯤꯅꯣ? ꯑꯩ ꯀꯝꯄꯤꯇꯤꯇꯤꯚ ꯑꯦꯛꯖꯥꯝ ꯈꯔ ꯁꯨꯝ ꯌꯦꯡꯅꯤꯡꯉꯤꯌꯦ꯫ ꯑꯗꯣ ꯁꯦꯜꯗꯤ ꯌꯥꯝ ꯆꯪꯉꯤꯗ, ꯏꯃꯥ꯫ ꯍꯩ, ꯏꯃꯥ ꯂꯩꯔꯤꯁꯤꯗꯤ꯫ ꯏꯆꯥꯒꯤ ꯑꯄꯥꯝꯕꯗꯣ ꯍꯦꯛ ꯇꯝꯅꯤꯡꯈꯩ ꯇꯝꯒꯗꯕꯅꯤ꯫ ꯏꯆꯥꯅꯅꯦ, ꯑꯆꯧꯕ ꯑꯣꯐꯤꯁꯥꯔ ꯑꯣꯏꯕꯗꯣ ꯏꯃꯥ ꯄꯥꯝꯃꯤꯅꯦ꯫ ꯏꯃꯥ, ꯃꯣꯏꯁꯦ ꯇꯧꯒꯦ ꯌꯥꯎꯅ ꯇꯧꯏꯅꯦ꯫ ꯑꯩ ꯈꯣꯏꯗꯧ ꯌꯥꯝ ꯁꯥꯎꯅꯤꯡꯉꯦ ꯍꯥꯏꯁꯤꯅꯤ꯫ ꯏꯄꯩ, ꯃꯣꯏꯅ ꯑꯩꯈꯣꯏꯗ ꯎꯁꯤꯠꯇꯕ ꯁꯥꯔꯗꯅ ꯈꯪꯅꯤꯗꯅ꯫ ꯁꯦ, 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 ꯑꯗꯨꯗꯤꯅꯦ, ꯏꯃꯥ ꯏꯆꯥ ꯏꯟꯁꯥꯡ ꯑꯍꯥꯎꯕ ꯑꯃ ꯊꯣꯡꯉꯒꯅꯦ, ꯏꯃꯥ ꯏꯆꯥ ꯆꯥꯊꯣꯛꯎꯔꯁꯤ ꯂꯥꯎ꯫ ꯍꯣꯏ, ꯏꯃꯥ꯫ ꯏꯆꯦ, ꯍꯣꯏ ꯏꯆꯦ, ꯏꯟꯁꯥꯡ ꯑꯍꯥꯎꯕ ꯆꯥꯕꯒ ꯂꯥꯏꯔꯤ꯫ ꯋꯥ ꯑꯃꯇ ꯉꯥꯡꯅꯈꯤꯁꯦ, ꯏꯆꯦ꯫ ꯃꯦꯝꯆꯥ, ꯀꯔꯤ ꯂꯩꯔꯒꯦ? ꯏꯆꯦꯁꯨꯅꯦ, ꯋꯥꯁꯦ ꯈꯪꯅ ꯈꯪꯅ ꯈꯪꯁꯤꯟꯅꯗꯕ ꯑꯣꯟꯊꯣꯛꯅ ꯍꯩꯈꯔꯦ꯫ ꯃꯦꯝꯆꯥ, ꯅꯪꯒꯤ ꯋꯥꯁꯤ ꯏꯆꯦ ꯂꯥꯛꯁꯟꯕ ꯉꯝꯗ꯭ꯔꯦꯅꯦꯍꯦ꯫ ꯍꯣꯏ, ꯌꯥꯔꯦꯗ ꯏꯆꯦ꯫ ꯏꯆꯦꯅ ꯋꯥꯔꯕ ꯃꯇꯝꯗꯗꯤ ꯅꯅꯥꯎ ꯅꯨꯄꯥꯁꯤꯅ ꯂꯥꯛ ꯂꯥꯛ ꯄꯨꯊꯣꯛꯇꯨꯅ ꯂꯦꯞꯄꯤꯈꯤꯕꯗꯨꯕꯨ ꯏꯆꯦꯕꯨ ꯀꯥꯎꯕꯤꯔꯕ꯭ꯔꯣ? ꯃꯦꯝꯆꯥ, ꯀꯔꯤꯒꯤ ꯀꯥꯎꯗꯣꯏꯅꯣ? ꯏꯆꯦꯁꯨ ꯂꯩꯃꯟꯗꯕꯗꯒꯤ ꯋꯥ ꯈꯪꯗꯕ ꯇꯥꯔꯦ꯫ ꯍꯧꯖꯤꯛꯇꯤꯅꯦ, ꯏꯆꯦꯒꯤ ꯑꯗꯨꯒꯤ ꯋꯥꯗꯣ ꯌꯥꯔꯣꯏ, ꯈꯪꯕ꯭ꯔꯥ? ꯌꯦꯡꯉꯨ, ꯅꯅꯥꯎ ꯅꯨꯄꯥꯁꯤꯕꯨ ꯅꯣꯡꯃꯇ ꯌꯨ ꯊꯛꯑꯝꯕ꯭ꯔꯣ? ꯍꯧꯖꯤꯛꯇꯤ ꯃꯤꯒꯤ ꯃꯔꯟꯅ ꯈ꯭ꯋꯥꯡ ꯀꯣꯏꯔꯦꯗꯅ, ꯅꯣꯡꯉꯥꯟꯕꯒ ꯌꯨꯗ ꯂꯥꯏꯆꯨꯗꯨꯅ ꯂꯩꯔꯤꯁꯦ ꯏꯆꯦꯒꯤ ꯅꯃꯤꯠꯇꯣ ꯎꯗ꯭ꯔꯣ?